ꯃꯅꯤꯄꯨꯔꯗ ꯂꯩꯔꯤꯕ ꯊꯣꯛꯏꯕ 2023ꯒꯤ ꯃꯦꯗꯒꯤ ꯊꯣꯛꯂꯛꯏꯕ ꯊꯧꯗꯣꯛ ꯋꯥꯊꯣꯛ ꯃꯌꯥꯝꯁꯤ ꯌꯦꯡꯉꯨꯔꯒꯗꯤ ꯑꯩꯈꯣꯏꯁꯦ ꯏꯟꯗꯤꯌꯥꯒꯤ ꯚꯦꯁꯦꯜ ꯁ꯭ꯇꯦꯠ ꯑꯃꯒ ꯆꯞ ꯃꯥꯟꯅꯔꯦ꯫ ꯑꯗꯨꯅ ꯃꯁꯤꯃꯗꯤ ꯇꯧꯍꯟꯒꯨꯝꯁꯤ ꯍꯥꯏꯕꯁꯦ ꯉꯁꯥꯏꯒꯤ ꯐꯣꯜꯗꯦꯠ ꯍꯦꯟꯁꯇꯨꯅ ꯔꯤꯄ꯭ꯔꯖꯦꯟ ꯇꯧꯔꯒ ꯍꯥꯏꯔꯤ ꯍꯥꯏꯗꯅ ꯕꯤꯃꯣꯜꯅ ꯏꯪꯂꯤꯁꯇ ꯍꯥꯏꯕꯅꯦꯕ꯫ ꯍꯥꯏꯕꯗꯤ ꯁꯝꯅ ꯍꯥꯏꯔꯕꯗ ꯑꯩꯈꯣꯏꯁꯤ ꯃꯤꯒꯤ ꯀꯣꯂꯣꯅꯤ ꯑꯃꯗꯧꯅ ꯂꯩꯔꯛꯀꯗꯧꯔꯦꯕ ꯃꯅꯤꯄꯨꯔꯁꯦ꯫ ꯏꯟꯗꯤꯌꯥ ꯒꯣꯔꯃꯦꯟꯅ ꯁꯤꯗ ꯍꯧꯖꯤꯛ ꯃꯅꯤꯄꯨꯔꯗ ꯁꯥꯟꯅꯔꯤꯕ ꯒꯦꯝꯁꯦ, ꯂꯤꯂꯥꯁꯦ, ꯀꯝꯃꯨꯅꯤꯇꯤ ꯑꯃ ꯀꯝꯃꯨꯅꯤꯇꯤ ꯑꯃ ꯈꯠꯅꯍꯜꯂꯦ, ꯂꯝ ꯑꯃꯒ ꯂꯝ ꯑꯃꯒ ꯆꯠꯊꯣꯛ ꯆꯠꯁꯤꯟ ꯌꯥꯗꯅꯕ, ꯑꯗꯩ ꯂꯩ ꯅꯠꯇ꯭ꯔꯒ ꯂꯩꯇꯦ ꯍꯥꯏꯕ ꯑꯃꯨꯛ ꯆꯌꯦꯠꯅꯔꯀꯥꯟꯗ ꯕꯐꯔ ꯖꯣꯟ, ꯁꯦꯟꯁꯤꯇꯤꯞ ꯖꯣꯟ ꯍꯥꯏꯅ ꯉꯥꯏꯍꯥꯛ ꯂꯩꯇꯅ ꯇꯧꯔꯤꯕ꯫ ꯑꯗꯩ ꯍꯧꯖꯤꯛ ꯆꯤꯡꯗ ꯃꯩꯇꯩꯒ ꯍꯧꯖꯤꯛ ꯀꯨꯀꯤꯒ ꯇꯧꯔꯝꯕ ꯄꯣꯠꯇꯣ ꯍꯧꯖꯤꯛ ꯁꯣꯝ ꯅꯥꯀꯟꯗ ꯇꯥꯡꯈꯨꯜꯒ ꯀꯨꯀꯤꯒ ꯑꯃꯨꯛ ꯁꯥꯒꯠꯂꯛꯑꯦ꯫ ꯑꯗꯨꯅ ꯁꯤꯒꯤ ꯂꯩꯔꯤꯕꯁꯤꯗ ꯉꯁꯥꯏꯒꯤ ꯏꯟꯗꯤꯌꯟ ꯁꯦꯀ꯭ꯌꯨꯔꯤꯇꯤ ꯐꯣꯔꯁꯦꯁꯁꯤꯡꯁꯤꯅ ꯃꯇꯦꯡ ꯄꯥꯡꯁꯤꯜꯂꯤ, ꯄꯥꯡꯁꯤꯟꯗꯦ ꯍꯥꯏꯕꯒꯤ ꯏꯁꯨ ꯑꯃꯃꯨꯛ ꯊꯣꯛꯂꯦ꯫ ꯑꯗꯨꯅ ꯏꯟꯗꯤꯌꯥ ꯒꯣꯔꯃꯦꯟꯁꯤ ꯁꯤꯟꯁꯤꯌꯔ ꯑꯣꯏꯅ ꯊꯕꯛ ꯇꯧꯗꯕ, ꯑꯗꯒꯤ ꯃꯅꯤꯄꯨꯔꯗ ꯂꯩꯔꯤꯕ ꯃꯇꯝ ꯃꯇꯝꯒꯤ ꯃꯅꯤꯄꯨꯔꯒꯤ ꯒꯚꯔꯟꯃꯦꯟꯁꯦ ꯁꯦꯝ ꯄꯥꯔꯇꯤ ꯑꯣꯏꯔꯒꯁꯨ ꯃꯣꯏꯁꯨ ꯌꯥꯝꯅ ꯊꯃꯣꯏ ꯁꯦꯡꯅ ꯊꯕꯛ ꯇꯧꯗꯕ, ꯑꯗ ꯁꯦꯟꯇꯔꯅ ꯍꯥꯏꯔꯀꯥꯟꯗ ꯄꯄꯦꯠ ꯑꯣꯏꯅ ꯍꯥꯏꯇꯥꯔꯦ, ꯁꯦꯟꯇꯔꯅ ꯍꯥꯏꯔꯛꯄ ꯄꯣꯠꯁꯤꯗ ꯄꯄꯦꯠ ꯑꯣꯏꯅ ꯇꯧ ꯇꯧ ꯍꯥꯏꯕꯗꯨ ꯑꯗꯨꯝ ꯇꯧꯔꯕ꯭ꯔꯥ?